ꯚꯥꯏ ꯍꯥꯎ ꯑꯗꯨꯕꯨꯔꯣ ꯑꯁ ꯀꯣꯛ ꯍꯥꯏꯔꯛꯑꯣ ꯑꯩꯅ ꯌꯥꯝ ꯈꯟꯖꯕ ꯌꯥꯝ ꯅꯨꯡꯁꯤꯕ ꯃꯤ ꯑꯃ ꯂꯩꯌꯦ ꯑꯦ ꯑꯗꯨꯗꯤ ꯍꯥꯏꯍꯧꯔꯣ ꯀꯩꯅꯣꯅꯦ ꯅꯨꯄꯥꯅ ꯍꯥꯏꯔꯛꯇꯅ ꯑꯩꯅ ꯀꯃꯥꯏꯅ ꯍꯥꯏꯗꯣꯏꯅꯣ ꯃꯥꯅ ꯍꯥꯏꯔꯛꯄ ꯉꯥꯏꯕꯗ ꯃꯤꯅ ꯍꯥꯟꯈ꯭ꯔꯗꯤ ꯌꯥꯔꯣꯏ ꯃꯤꯅꯁꯨ ꯍꯥꯟꯍꯜꯂꯣꯏ ꯑꯩꯅꯁꯨ ꯁꯨꯛꯍꯥꯏ ꯍꯥꯏꯔꯣꯏ ꯑꯦ ꯑꯗꯨꯗꯤ ꯅꯪ ꯑꯗꯨꯝ ꯇꯧ ꯇꯥꯔꯦ ꯐꯔꯦꯅꯦ ꯑꯩꯒ ꯅꯨꯄꯤ ꯑꯃꯒ ꯂꯩꯌꯦꯕꯀꯣ ꯃꯥꯅ ꯊꯃꯣꯏ ꯁꯦꯡꯗꯕ ꯑꯩꯅ ꯊꯃꯣꯏ ꯌꯥꯝ ꯁꯦꯡꯖꯕ ꯚꯥꯏ ꯅꯪ ꯀꯔꯝꯕ ꯄꯥꯝꯃꯤ ꯑꯩꯒꯤꯗꯤ ꯊꯃꯣꯏ ꯁꯦꯡꯕꯗꯣ ꯑꯗꯨꯗꯤ ꯅꯪꯅ ꯑꯩ ꯄꯥꯝꯃꯤ ꯅꯨꯡꯁꯤ ꯍꯥꯏꯕꯩ ꯅꯪ ꯑꯣꯏꯕꯩ ꯅꯃꯥꯏ ꯉꯥꯛꯄꯤꯔꯕꯅꯤ ꯑꯩ ꯌꯥꯕꯤꯔꯒꯦꯀꯣ ꯑꯦ तेरी नजरों की तरफ नजरें अब मुड़ने लगी